ꯁꯂꯥꯇꯨ ꯇꯁꯕꯤꯒꯤ ꯅꯃꯥꯖ꯫ ꯃꯁꯤ ꯑꯈꯟꯅꯕ ꯅꯃꯥꯖ ꯑꯃꯅꯤ꯫ ꯍꯥꯏꯔꯤꯕ ꯑꯁꯤꯕꯨ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯃꯍꯥꯛꯀꯤ ꯆꯆꯥꯖꯥꯟ ꯁꯩꯗꯅꯥ ꯍꯖꯔꯠ ꯑꯕ꯭ꯕꯥꯁ ꯕꯤꯟ ꯑꯕꯗꯨꯜ ꯃꯨꯠꯇꯂꯤꯕ ꯔꯖꯤꯌꯜꯂꯥꯍꯨ ꯇꯥꯂꯥ ꯑꯟꯍꯨ ꯑꯃꯁꯨꯡ ꯑꯇꯣꯞꯄ ꯁꯍꯥꯕꯥ ꯈꯔꯗ ꯐꯖꯅ ꯇꯝꯕꯤꯔꯝꯃꯤ ꯑꯃꯁꯨꯡ ꯍꯥꯏꯕꯤꯔꯝꯃꯤ ꯃꯗꯨꯗꯤ ꯃꯁꯤꯒꯤ ꯅꯃꯥꯖ ꯑꯁꯤ ꯃꯑꯣꯡ ꯈꯨꯗꯤꯡꯃꯛꯀꯤ ꯑꯆꯧꯕ ꯑꯄꯤꯛꯄ, ꯈꯪꯅ ꯈꯪꯅ ꯇꯧꯈꯤꯕ, ꯈꯪꯗꯅ ꯇꯧꯈꯤꯕ, ꯑꯔꯣꯠꯄꯗ ꯅꯠꯇ꯭ꯔꯒꯅ ꯑꯐꯣꯡꯕꯗ ꯇꯧꯈꯤꯕ ꯒꯨꯅꯥꯁꯤꯡ ꯑꯗꯨꯗꯒꯤ ꯀꯣꯛꯄꯤꯅꯕ ꯑꯃꯁꯨꯡ ꯑꯔꯨꯕꯁꯤꯡꯕꯨ ꯍꯜ ꯇꯧꯕꯤꯅꯕ ꯃꯄꯨꯡ ꯐꯥꯅ ꯀꯥꯟꯅꯔꯕ ꯖꯔꯤꯌꯥ ꯑꯃꯅꯤ꯫ ꯃꯇꯧ ꯑꯁꯨꯝꯅ ꯆꯦꯛꯁꯤꯟꯅ ꯍꯥꯏꯕꯤꯔꯝꯃꯤ ꯃꯗꯨꯗꯤ ꯀꯔꯤꯒꯨꯝꯕ ꯉꯝꯂꯕꯗꯤ ꯅꯨꯡꯇꯤꯒꯤ ꯁꯣꯜꯂꯨ, ꯅꯠꯇ꯭ꯔꯒꯅ ꯍꯞꯇꯥꯗ, ꯅꯠꯇ꯭ꯔꯒꯅ ꯊꯥꯗ, ꯅꯠꯇ꯭ꯔꯒꯅ ꯆꯍꯤꯗ, ꯑꯗꯨꯒ ꯀꯔꯤꯒꯨꯝꯕ ꯃꯁꯤ ꯐꯥꯎꯕ ꯁꯣꯟꯕ ꯉꯝꯗ꯭ꯔꯕꯗꯤ ꯄꯨꯟꯁꯤ ꯆꯨꯞꯄꯗ ꯑꯃꯨꯛꯈꯛꯇ ꯑꯣꯏꯔꯕꯁꯨ ꯁꯣꯜꯂꯨ ꯍꯥꯏꯅ꯫ ꯁꯂꯥꯇꯨ ꯇꯁꯕꯤꯒꯤ ꯅꯃꯥꯖ ꯁꯣꯟꯕꯒꯤ ꯅꯤꯌꯝ꯫ ꯁꯂꯥꯇꯨ ꯇꯁꯕꯤ ꯁꯣꯟꯕꯒꯤ ꯃꯇꯥꯡꯗ ꯅꯤꯌꯝ ꯑꯅꯤ ꯔꯤꯋꯥꯌꯠꯁꯤꯡꯗꯒꯤ ꯐꯪꯏ꯫ ꯑꯍꯥꯟꯕ ꯅꯤꯌꯝꯗꯤ ꯑꯍꯥꯟꯕ ꯔꯀꯥꯠꯇ ꯑꯇꯣꯞꯄ ꯅꯃꯥꯖꯁꯤꯡꯒꯨꯝꯅ ꯁꯨꯔꯥ ꯐꯥꯇꯤꯍꯥ ꯁꯣꯟꯒꯅꯤ, ꯑꯗꯨꯒꯤ ꯃꯇꯨꯡꯗ ꯁꯨꯔꯥ ꯁꯣꯟꯒꯅꯤ, ꯑꯗꯨꯒꯤ ꯃꯇꯨꯡꯗ ꯔꯨꯀꯨꯗ ꯆꯠꯇ꯭ꯔꯤꯉꯩꯒꯤ ꯃꯃꯥꯡꯗ 15ꯔꯛ ꯁꯨꯕꯍꯥꯅꯜꯂꯥꯍꯤ ꯋꯜꯍꯝꯗꯨꯂꯤꯜꯂꯥꯍꯤ ꯋꯂꯥ ꯏꯂꯥꯍ ꯏꯜꯂꯜꯂꯥꯍꯨ ꯋꯜꯂꯥꯍꯨ ꯑꯛꯕꯔ ꯁꯣꯟꯒꯅꯤ꯫ ꯑꯗꯨꯒꯤ ꯃꯇꯨꯡꯗ ꯔꯨꯀꯨꯗ ꯔꯨꯀꯨꯒꯤ ꯇꯁꯕꯤ ꯁꯨꯕꯍꯥꯅ ꯔꯕꯤꯌꯜ ꯑꯖꯤꯝ ꯁꯣꯜꯂꯕ ꯃꯇꯨꯡꯗ ꯍꯥꯏꯔꯤꯕ ꯃꯊꯛꯇ ꯍꯥꯏꯈ꯭ꯔꯤꯕ ꯋꯥꯍꯩ ꯑꯁꯤꯃꯛ 10ꯔꯛ ꯁꯣꯟꯒꯅꯤ꯫ ꯑꯗꯨꯒꯤ ꯃꯇꯨꯡꯗ ꯔꯨꯀꯨꯗꯒꯤ ꯍꯧꯒꯠꯂꯕ ꯃꯇꯨꯡꯗ 10ꯔꯛ, ꯑꯗꯨꯒꯤ ꯃꯇꯨꯡꯗ ꯑꯍꯥꯟꯕ ꯁꯖꯗꯥꯗ 10ꯔꯛ, ꯑꯗꯨꯒꯤ ꯃꯇꯨꯡꯗ ꯁꯖꯗꯥ ꯑꯅꯤꯒꯤ ꯃꯔꯛꯇ 10ꯔꯛ ꯁꯣꯟꯒꯅꯤ, ꯑꯗꯨꯒꯤ ꯃꯇꯨꯡꯗ ꯑꯅꯤꯁꯨꯕ ꯁꯖꯗꯥꯗ 10ꯔꯛ ꯁꯣꯟꯒꯅꯤ, ꯑꯗꯨꯒꯤ ꯃꯇꯨꯡꯗ ꯁꯖꯗꯥꯗꯒꯤ ꯍꯧꯒꯠꯂꯒ ꯑꯅꯤꯁꯨꯕ ꯔꯀꯥꯠꯀꯤꯗꯃꯛꯇ ꯍꯧꯒꯠꯇ꯭ꯔꯤꯉꯩꯒꯤ ꯃꯃꯥꯡꯗ ꯐꯝꯂꯒ 10ꯔꯛ ꯃꯊꯛꯇ ꯄꯟꯈ꯭ꯔꯤꯕ ꯋꯥꯍꯩꯁꯤꯡ ꯑꯁꯤ ꯁꯣꯜꯂꯝꯒꯅꯤ꯫ ꯃꯇꯧ ꯑꯁꯨꯝꯅ ꯔꯀꯥꯠ ꯑꯃꯗ 75ꯔꯛ ꯍꯥꯏꯔꯤꯕ ꯋꯥꯍꯩ ꯑꯁꯤ ꯁꯣꯟꯒꯗꯕꯅꯤ ꯑꯃꯁꯨꯡ ꯔꯀꯥꯠ ꯃꯔꯤꯗ ꯄꯨꯟꯅ ꯍꯥꯏꯔꯤꯕ ꯇꯁꯕꯤꯍ ꯑꯁꯤ 300 ꯁꯨꯔꯒꯅꯤ꯫ ꯃꯁꯤꯒꯤ ꯅꯤꯌꯝ ꯑꯁꯤ ꯃꯃꯤꯡ ꯆꯠꯂꯕ ꯔꯤꯋꯥꯌꯠꯇꯒꯤ ꯁꯥꯕꯤꯠꯅꯤ꯫ ꯑꯅꯤꯁꯨꯕ ꯅꯤꯌꯝꯗꯤ ꯍꯖꯔꯠ ꯑꯕꯗꯨꯜꯂꯥ ꯕꯤꯟ ꯃꯨꯕꯥꯔꯛ ꯔꯍꯃꯇꯨꯜꯂꯥ ꯑꯂꯩꯗꯒꯤ ꯔꯤꯋꯥꯌꯠꯅꯤ꯫ ꯃꯗꯨꯒꯤ ꯅꯤꯌꯝꯗꯤ ꯑꯁꯤꯅꯤ, ꯃꯗꯨꯗꯤ ꯑꯍꯥꯟꯕ ꯔꯀꯥꯠꯇ ꯁꯅꯥ ꯁꯣꯜꯂꯕ ꯃꯇꯨꯡꯗ ꯁꯨꯔꯥ ꯐꯥꯇꯤꯍꯥ ꯁꯣꯟꯕ ꯍꯧꯗ꯭ꯔꯤꯉꯩꯒꯤ ꯃꯃꯥꯡꯗ 15ꯔꯛ ꯃꯊꯛꯇ ꯍꯥꯏꯈ꯭ꯔꯤꯕ ꯋꯥꯍꯩꯁꯤꯡ ꯑꯗꯨ ꯁꯣꯟꯒꯅꯤ꯫ ꯑꯗꯨꯒꯤ ꯃꯇꯨꯡꯗ ꯁꯨꯔꯥ ꯐꯥꯇꯤꯍꯥ ꯑꯃꯁꯨꯡ ꯁꯨꯔꯥ ꯁꯣꯟꯒꯅꯤ꯫ ꯑꯗꯨꯒꯤ ꯃꯇꯨꯡꯗ ꯔꯨꯀꯨꯗ ꯆꯠꯇ꯭ꯔꯤꯉꯩꯒꯤ ꯃꯃꯥꯡꯗ 10ꯔꯛ ꯍꯥꯏꯔꯤꯕ ꯋꯥꯍꯩ ꯑꯗꯨ ꯁꯣꯜꯂꯝꯒꯅꯤ꯫ ꯃꯇꯧ ꯑꯁꯨꯝꯅ ꯂꯦꯞꯂꯤꯉꯩꯒꯤ ꯆꯩꯅꯨꯡꯗ ꯄꯨꯟꯅ ꯇꯁꯕꯤꯍ 25 ꯁꯨꯔꯒꯅꯤ꯫ ꯑꯗꯨꯒꯤ ꯃꯇꯨꯡꯗ ꯃꯃꯥꯡꯒꯤ ꯑꯍꯥꯟꯕ ꯅꯤꯌꯝꯗ ꯍꯥꯏꯈꯤꯕ ꯅꯤꯌꯝ ꯑꯗꯨꯒꯨꯝꯅ ꯆꯞ ꯃꯥꯟꯅꯅ ꯁꯣꯟꯒꯅꯤ꯫ ꯇꯧꯕꯇꯕꯨ ꯑꯅꯤꯁꯨꯕ ꯁꯖꯗꯥ ꯇꯧꯔꯕ ꯃꯇꯨꯡꯗ ꯑꯍꯥꯟꯕꯒꯤ ꯅꯤꯌꯝꯗ ꯑꯅꯤꯁꯨꯕ ꯔꯀꯥꯠꯀꯤꯗꯃꯛꯇ ꯍꯧꯒꯠꯇ꯭ꯔꯤꯉꯩꯗ 10ꯔꯛ ꯁꯣꯜꯂꯝꯕ ꯑꯗꯨ ꯍꯥꯏꯔꯤꯕ ꯑꯅꯤꯁꯨꯕ ꯅꯤꯌꯝ ꯑꯁꯤꯗꯗꯤ ꯁꯣꯜꯂꯔꯣꯏ꯫ ꯃꯔꯝꯗꯤ ꯍꯥꯏꯔꯤꯕ ꯑꯗꯨ ꯁꯣꯟꯗꯅꯁꯨ ꯔꯀꯥꯠ ꯑꯃꯗ ꯇꯁꯕꯤꯍ 75 ꯁꯨꯔꯒꯅꯤ꯫ ꯈꯪꯖꯤꯟꯒꯗꯕ ꯑꯃꯅ, ꯑꯇꯣꯞꯄ ꯔꯤꯋꯥꯌꯠ ꯈꯔꯗ ꯑꯍꯨꯝꯁꯨꯕ ꯀꯂꯤꯃꯥ ꯑꯗꯨꯒ ꯂꯣꯏꯅ ꯂꯣꯏꯅꯅ "ꯋꯂꯥ ꯍꯧꯂ ꯋꯂꯥ ꯀꯨꯋ꯭ꯋꯇ ꯏꯜꯂꯥ ꯕꯤꯜꯂꯥꯍꯤꯜ ꯑꯂꯤꯌꯤꯜ ꯑꯖꯤꯝ" ꯍꯥꯏꯅꯁꯨ ꯁꯣꯟꯒꯅꯤ ꯍꯥꯏꯕꯒꯤ ꯃꯇꯥꯡꯗ ꯄꯜꯂꯤ꯫ ꯃꯔꯝ ꯑꯁꯤꯅ, ꯃꯇꯝ ꯌꯥꯝꯅ ꯐꯪꯕ ꯑꯣꯏꯔꯕꯗꯤ ꯍꯥꯏꯔꯤꯕ ꯋꯥꯍꯩꯁꯤꯡ ꯑꯁꯤꯁꯨ ꯍꯥꯞꯆꯤꯜꯂꯒ ꯁꯣꯟꯒꯗꯕꯅꯤ꯫ ꯁꯂꯥꯇꯨ ꯇꯁꯕꯤꯒꯤ ꯅꯃꯥꯖꯕꯨ ꯔꯀꯥꯠ ꯑꯅꯤ ꯑꯅꯤ ꯑꯣꯏꯅ ꯈꯥꯏꯗꯣꯛꯂꯒ ꯁꯣꯟꯕ꯫ ꯁꯂꯥꯇꯨ ꯇꯁꯕꯤꯒꯤ ꯅꯃꯥꯖ ꯔꯀꯥꯠ ꯃꯔꯤ ꯁꯂꯥꯝ ꯑꯃꯈꯛꯇꯗ ꯁꯣꯟꯕ ꯖꯥꯏꯖ ꯑꯣꯏꯕ ꯑꯗꯨꯒꯨꯝꯅ ꯁꯂꯥꯝ ꯑꯅꯤꯗ ꯁꯣꯟꯕ ꯑꯁꯤꯁꯨ ꯖꯥꯏꯖꯅꯤ ꯑꯃꯁꯨꯡ ꯅꯃꯥꯖ ꯑꯗꯨ ꯑꯣꯏ꯫ ꯇꯧꯕꯇꯕꯨ ꯈ꯭ꯋꯥꯏꯗꯒꯤ ꯍꯦꯟꯅ ꯐꯕꯗꯤ ꯁꯂꯥꯝ ꯑꯃꯗ ꯔꯀꯥꯠ ꯃꯔꯤ ꯁꯣꯟꯕꯅꯤ꯫ ꯃꯔꯝꯗꯤ ꯇꯁꯕꯤꯒꯤ ꯑꯀꯛꯅꯕ ꯃꯁꯤꯡ 300 ꯑꯗꯨ ꯃꯄꯨꯡ ꯐꯥꯅꯕꯒꯤꯗꯃꯛꯇ꯫ ꯇꯧꯕꯇꯕꯨ ꯀꯔꯤꯒꯨꯝꯕ ꯀꯅꯥꯒꯨꯝꯕꯅ ꯔꯀꯥꯠ ꯑꯅꯤ ꯑꯅꯤ ꯑꯣꯏꯅ ꯁꯣꯜꯂꯕꯁꯨ, ꯍꯥꯏꯔꯤꯕ ꯇꯁꯕꯤ 300 ꯑꯁꯤ ꯃꯄꯨꯡ ꯐꯥꯅ ꯁꯣꯟꯅꯕ ꯍꯣꯠꯅꯒꯗꯕꯅꯤ꯫ ꯁꯂꯥꯇꯨ ꯇꯁꯕꯤꯒꯤ ꯃꯨꯁꯇꯍꯕ ꯑꯣꯏꯕ ꯃꯇꯝ꯫ ꯁꯂꯥꯇꯨ ꯇꯁꯕꯤꯒꯤ ꯅꯃꯥꯖ ꯑꯁꯤ ꯃꯀ꯭ꯔꯨ ꯑꯣꯏꯗꯕ ꯃꯇꯝꯁꯤꯡꯗ ꯑꯦꯅꯤ ꯃꯇꯝ ꯑꯃꯗ ꯁꯣꯟꯕ ꯌꯥꯏ꯫ ꯇꯧꯕꯇꯕꯨ ꯔꯤꯋꯥꯌꯠ ꯈꯔꯗꯒꯤ ꯈꯪꯕ ꯉꯝꯃꯤ ꯃꯗꯨꯗꯤ ꯅꯨꯃꯤꯠ ꯆꯥꯏꯊꯔꯕꯒꯤ ꯃꯇꯨꯡꯗ ꯃꯁꯤꯒꯤ ꯅꯃꯥꯖ ꯑꯁꯤ ꯁꯣꯟꯒꯗꯕꯅꯤ꯫ ꯁꯂꯥꯇꯨ ꯇꯁꯕꯤꯗ ꯀꯔꯝꯕ ꯁꯨꯔꯥꯁꯤꯡ ꯁꯣꯟꯒꯅꯤ? ꯁꯂꯥꯇꯨ ꯇꯁꯕꯤꯒꯤ ꯅꯃꯥꯖꯇ ꯑꯀꯛꯅꯕ ꯁꯨꯔꯥ ꯑꯃꯈꯛ ꯁꯣꯟꯒꯅꯤ ꯍꯥꯏꯕꯒꯤ ꯑꯀꯛꯅꯕ ꯁꯨꯔꯥ ꯑꯃꯠꯇ ꯂꯩꯇꯦ꯫ ꯇꯧꯕꯇꯕꯨ ꯃꯍꯥꯛꯀꯤ ꯃꯇꯝ ꯑꯗꯨꯒꯤ ꯃꯇꯨꯡ ꯏꯟꯅ ꯑꯃꯁꯨꯡ ꯃꯍꯥꯛꯉꯣꯟꯗ ꯂꯥꯏꯕꯒꯤ ꯃꯇꯨꯡ ꯏꯟꯅ ꯁꯨꯔꯥ ꯁꯣꯟꯒꯗꯕꯅꯤ꯫ ꯇꯁꯕꯤꯁꯤꯡꯒꯤ ꯃꯁꯤꯡ ꯀꯔꯝꯅ ꯊꯤꯒꯅꯤ? ꯁꯂꯥꯇꯨ ꯇꯁꯕꯤꯒꯤ ꯅꯃꯥꯖꯇ ꯃꯁꯤꯡ ꯊꯤꯕꯒꯤ ꯈ꯭ꯋꯥꯏꯗꯒꯤ ꯍꯦꯟꯅ ꯐꯕ ꯅꯤꯌꯝꯗꯤ ꯈꯨꯖꯥꯁꯤꯡ ꯑꯗꯨ ꯃꯁꯥꯒꯤ ꯂꯩꯔꯤꯕ ꯃꯐꯝ ꯑꯗꯨꯗ ꯑꯗꯨꯝ ꯊꯝꯒꯗꯕꯅꯤ ꯑꯃꯁꯨꯡ ꯇꯁꯕꯤ ꯈꯨꯗꯤꯡꯃꯛꯇ ꯈꯨꯖꯥ ꯑꯃꯃꯝ ꯃꯁꯥꯒꯤ ꯃꯐꯝ ꯑꯗꯨꯗ ꯈꯖꯤꯛ ꯈꯖꯤꯛꯇꯪ ꯅꯝꯁꯤꯟꯒꯗꯕꯅꯤ ꯑꯃꯁꯨꯡ ꯇꯁꯕꯤ ꯈꯨꯠꯇ ꯂꯧꯔꯒ ꯅꯠꯇ꯭ꯔꯒꯅ ꯈꯨꯖꯥꯁꯤꯡꯕꯨ ꯀꯣꯟꯁꯤꯜꯂꯒ ꯃꯁꯤꯡ ꯊꯤꯕ ꯑꯁꯤ ꯅꯃꯥꯖꯇꯤ ꯀꯥꯏꯗꯦ, ꯇꯧꯕꯇꯕꯨ ꯃꯀ꯭ꯔꯨꯅꯤ꯫ ꯑꯗꯨꯒ ꯀꯔꯤꯒꯨꯝꯕ ꯆꯤꯟꯗꯒꯤ ꯃꯁꯤꯡ ꯊꯤꯔꯕꯗꯤ ꯃꯍꯥꯛꯀꯤ ꯅꯃꯥꯖ ꯑꯗꯨ ꯀꯥꯏꯔꯒꯅꯤ꯫ ꯀꯔꯤꯒꯨꯝꯕ ꯔꯨꯀꯨꯟ ꯑꯃꯗ ꯇꯁꯕꯤ ꯀꯥꯎꯔꯝꯂꯕꯗꯤ ꯀꯔꯤ ꯇꯧꯒꯅꯤ? ꯀꯔꯤꯒꯨꯝꯕ ꯔꯨꯀꯨꯟ ꯑꯃꯗ ꯇꯁꯕꯤ ꯁꯣꯟꯕ ꯀꯥꯎꯔꯝꯂꯕ, ꯑꯗꯨ ꯑꯣꯏꯔꯕꯗꯤ ꯍꯥꯏꯔꯤꯕ ꯇꯁꯕꯤ ꯑꯗꯨꯕꯨ ꯃꯊꯪꯒꯤ ꯔꯨꯀꯨꯟ ꯑꯗꯨꯗ ꯃꯄꯨꯡ ꯐꯥꯍꯟꯒꯗꯕꯅꯤ꯫ ꯇꯧꯕꯇꯕꯨ ꯀꯧꯃꯥ ꯇꯧꯕ ꯃꯇꯝꯗ, ꯍꯥꯏꯕꯗꯤ ꯔꯨꯀꯨꯗꯒꯤ ꯍꯧꯒꯠꯂꯒ ꯂꯦꯞꯄ ꯃꯇꯝꯗ ꯑꯃꯁꯨꯡ ꯁꯖꯗꯥ ꯑꯅꯤꯒꯤ ꯃꯔꯛꯇ ꯑꯃꯁꯨꯡ ꯁꯖꯗꯥ ꯑꯅꯤꯗꯒꯤ ꯍꯧꯒꯠꯂꯒ ꯑꯅꯤꯁꯨꯕ ꯔꯀꯥꯠꯀꯤꯗꯃꯛꯇ ꯍꯧꯒꯠꯇ꯭ꯔꯤꯉꯩꯒꯤ ꯃꯃꯥꯡꯗ ꯐꯝꯕ ꯑꯗꯨꯗ ꯃꯃꯥꯡꯗ ꯀꯥꯎꯊꯣꯛꯍꯧꯕ ꯇꯁꯕꯤꯁꯤꯡ ꯑꯗꯨ ꯁꯣꯜꯂꯣꯏꯗꯕꯅꯤ꯫ ꯇꯧꯕꯇꯕꯨ ꯍꯥꯏꯔꯤꯕ ꯀꯥꯎꯍꯧꯕ ꯅꯠꯇ꯭ꯔꯒꯅ ꯋꯥꯠꯍꯧꯔꯤꯕ ꯇꯁꯕꯤꯁꯤꯡ ꯑꯗꯨ ꯀꯌꯥꯝ ꯂꯦꯞꯄ ꯃꯇꯝꯗ, ꯔꯨꯀꯨ ꯇꯧꯕ ꯃꯇꯝꯗ, ꯅꯠꯇ꯭ꯔꯒꯅ ꯁꯖꯗꯥ ꯇꯧꯕ ꯃꯇꯝꯗ, ꯅꯠꯇ꯭ꯔꯒꯅ ꯀꯥꯏꯗꯥ ꯐꯝꯕ ꯃꯇꯝꯗ ꯃꯄꯨꯡ ꯐꯥꯍꯟꯒꯗꯕꯅꯤ꯫ ꯁꯂꯥꯇꯨ ꯇꯁꯕꯤꯒꯤ ꯅꯃꯥꯖꯇ ꯁꯖꯗꯥ ꯁꯍꯨ ꯇꯧꯕ ꯃꯇꯝꯗ ꯇꯁꯕꯤꯍꯥꯠꯁꯤꯡ ꯁꯣꯜꯂꯣꯏ꯫ ꯀꯔꯤꯒꯨꯝꯕ ꯁꯂꯥꯇꯨ ꯇꯁꯕꯤꯗ ꯁꯖꯗꯥ ꯁꯍꯨꯒꯤ ꯇꯉꯥꯏ ꯐꯗꯕ ꯂꯥꯛꯄ ꯇꯥꯔꯕ ꯑꯃꯁꯨꯡ ꯇꯁꯕꯤꯍꯥꯠꯁꯤꯡꯒꯤ ꯃꯁꯤꯡ ꯑꯗꯨꯗꯤ ꯃꯄꯨꯡ ꯐꯥꯈ꯭ꯔꯕ ꯑꯣꯏꯔꯕꯗꯤ, ꯍꯥꯏꯔꯤꯕ ꯑꯗꯨꯗ ꯇꯁꯕꯤꯒꯤ ꯋꯥꯍꯩꯁꯤꯡ ꯑꯗꯨ ꯁꯣꯜꯂꯣꯏ꯫ ꯇꯧꯕꯇꯕꯨ ꯀꯔꯤꯒꯨꯝꯕ ꯃꯃꯥꯡꯒꯤ ꯔꯨꯀꯨꯟ ꯑꯃꯗ ꯇꯁꯕꯤ ꯁꯣꯟꯕ ꯃꯇꯝꯗ ꯃꯁꯤꯡ ꯋꯥꯠꯍꯧꯕ ꯇꯥꯔꯕꯗꯤ, ꯍꯥꯏꯔꯤꯕ ꯁꯖꯗꯥ ꯁꯍꯨ ꯇꯧꯕ ꯑꯗꯨꯗ ꯃꯄꯨꯡ ꯐꯥꯍꯟꯒꯗꯕꯅꯤ꯫